ꯑꯁꯤꯗ ꯑꯃ ꯂꯩꯔꯦ, ꯑꯩꯈꯣꯏ ꯒꯨꯟꯃꯣꯔ ꯄꯥꯝꯕꯤ꯫ ꯑꯗꯨꯒ ꯁꯤꯗꯁꯨ ꯑꯃ ꯂꯩꯔꯦ, ꯑꯩꯈꯣꯏ ꯒꯨꯟꯃꯣꯔ ꯄꯥꯝꯕꯤ꯫ ꯌꯥꯝꯅ ꯐꯖꯈ꯭ꯔꯕ ꯑꯩꯈꯣꯏ ꯒꯨꯟꯃꯣꯔ ꯄꯥꯝꯕꯤꯅꯤ ꯃꯌꯥꯝ꯫ ꯑꯇꯩ ꯕꯣꯔꯥꯒ ꯃꯥꯟꯅꯗꯦꯀꯣ, ꯑꯩꯈꯣꯏ ꯀꯩꯊꯦꯜ ꯃꯆꯥꯒꯤ ꯕꯣꯔꯥꯁꯤꯒ꯫ ꯀꯩꯊꯦꯜ ꯃꯆꯥꯒꯤ ꯕꯣꯔꯥꯁꯤꯅ ꯇꯣꯉꯥꯟꯕ ꯑꯩꯈꯣꯏ ꯇꯦꯁ ꯑꯃ ꯌꯥꯎꯋꯦ ꯃꯌꯥꯝ꯫ ꯇꯔꯥ! ꯐꯖꯗ꯭ꯔꯥ ꯃꯌꯥꯝ ꯁꯤ ꯂꯩꯁꯤ ꯌꯦꯡꯉꯣ꯫ ꯍꯜꯂꯣ ꯒꯥꯏꯁ, ꯃꯌꯥꯝꯕꯨ ꯑꯃꯨꯛ ꯍꯟꯅ ꯇꯔꯥꯝꯅ ꯑꯣꯛꯆꯔꯤ ꯑꯩꯒꯤ ꯑꯅꯧꯕ ꯚꯤꯗꯤꯑꯣꯁꯤꯗ꯫ ꯃꯌꯥꯝ, ꯉꯁꯤ ꯚꯤꯗꯤꯑꯣꯁꯤꯗꯤ ꯀꯃꯥꯏꯅ ꯇꯧꯕꯅꯣ ꯍꯥꯏ ꯀꯥꯟꯗ, ꯑꯩꯈꯣꯏ ꯀꯩꯊꯦꯜ ꯃꯆꯥꯗꯣ ꯑꯗꯨꯏꯗꯨꯗ ꯆꯠꯂꯁꯤ꯫ ꯑꯗꯣ ꯀꯩꯊꯦꯜ ꯃꯆꯥꯒꯤ ꯕꯣꯔꯥꯗꯣ ꯃꯌꯥꯝ ꯇꯦꯁ ꯇꯧꯖꯔꯛꯀꯦ, ꯑꯗꯨꯒ ꯃꯌꯥꯝꯗ ꯍꯥꯎꯏ ꯍꯥꯎꯇꯦ ꯍꯥꯏꯕꯗꯨ ꯃꯌꯥꯝꯗ ꯑꯩ ꯍꯥꯏꯖꯔꯛꯀꯦ꯫ ꯑꯗꯨꯅ ꯆꯠꯂꯁꯤ ꯀꯩꯊꯦꯜ ꯃꯆꯥꯗ, ꯃꯇꯝ ꯃꯥꯡꯍꯟꯗꯨꯅ ꯀꯥꯟꯅꯗꯦ꯫ ꯑꯗꯨꯗꯤ let's GO. Hello guys, ꯃꯌꯥꯝ ꯑꯩꯈꯣꯏ ꯌꯧꯔꯦꯀꯣ ꯀꯩꯊꯦꯜ ꯃꯆꯥꯁꯦ꯫ ꯑꯗꯨꯅ ꯂꯩꯔꯣꯁꯦ, ꯑꯗꯨꯒ ꯆꯥꯔꯣꯁꯦ ꯃꯌꯥꯝ ꯕꯣꯔꯥꯁꯦ꯫ ꯁꯤ ꯂꯩꯁꯦ ꯀꯩꯊꯦꯜ ꯃꯆꯥ꯫ ꯑꯗꯨꯅ ꯆꯪꯉꯁꯤ꯫ ꯕꯣꯛ, ꯕꯣꯔꯥ ꯂꯧꯈ꯭ꯔꯒꯦ꯫ ꯂꯨꯄꯥ 50ꯒꯤꯗ ꯇꯝꯕꯤꯔꯣ꯫ ꯍꯩꯌꯨꯝ ꯌꯥꯅꯕ ꯍꯩ, ꯊꯧꯗꯥꯡ ꯀꯣꯛ ꯍꯩ, ꯁꯤꯡꯕꯨ ꯆꯠꯂꯛꯎ ꯍꯩ, ꯍꯥꯏꯔꯒ ꯍꯩ, ꯐꯧꯕꯨ ꯄꯨꯔꯛꯄ ꯍꯩ, ꯍꯣ ꯌꯥꯅꯕ ꯍꯩ, ꯅꯪꯅ ꯆꯥꯛꯄꯨ ꯍꯩ, ꯍꯥꯏꯔꯒ ꯍꯩ, ꯐꯧꯒꯥꯛ ꯆꯖꯤꯛ ꯍꯩ, ꯅꯝꯊꯤꯕ ꯍꯩ, ꯆꯥꯛꯄꯨ ꯁꯥꯅ ꯍꯩ, ꯍꯣ ꯄꯤꯖꯒꯦ ꯍꯩ, ꯅꯪꯅ ꯑꯦꯟꯁꯥꯡ ꯍꯩ, ꯍꯥꯏꯔꯒ ꯍꯩ꯫ ꯃꯌꯥꯝ ꯁꯤ ꯂꯩꯁꯦ꯫ ꯍꯜꯂꯣ ꯒꯥꯏꯁ, ꯃꯌꯥꯝ ꯑꯩꯈꯣꯏ ꯂꯩꯖꯔꯦ ꯕꯣꯔꯥ ꯁꯤ ꯂꯩꯁꯦ, ꯑꯗꯨꯒ ꯆꯠꯂꯁꯤ, ꯑꯗꯨꯒ ꯆꯥꯔꯣꯁꯤ꯫ ꯃꯌꯥꯝ ꯑꯩꯈꯣꯏꯅ ꯆꯠꯇꯣꯏ ꯃꯐꯝꯁꯤꯅ ꯂꯧꯌꯥꯏ ꯂꯝꯕꯦꯟꯗꯅꯤ, ꯑꯗꯨꯅ ꯆꯠꯂꯁꯤ ꯃꯌꯥꯝ ꯂꯧꯌꯥꯏ ꯂꯝꯕꯦꯟꯗ꯫ Let's GO. ꯁꯤꯗ ꯂꯩꯔꯦꯀꯣ ꯑꯩꯈꯣꯏꯒꯤ ꯚ꯭ꯌꯨꯁꯦ꯫ ꯁꯤ ꯕꯣꯔꯥ ꯂꯩꯖꯔꯦꯀꯣ ꯃꯌꯥꯝ꯫ ꯑꯩꯈꯣꯏ ꯇꯥꯏꯕꯟꯒꯤꯁꯨ ꯌꯨꯇꯨꯕ ꯆꯦꯅꯦꯜ ꯍꯥꯡꯕꯅꯦ, ꯖꯤꯕꯟ ꯈꯦꯇ꯭ꯔꯤ ꯍꯥꯏꯔꯒ꯫ ꯑꯩꯁꯨ ꯚꯤꯗꯤꯑꯣ ꯐꯖ ꯐꯖ ꯊꯥꯒꯠꯄꯅꯦ꯫ ꯀꯝꯕꯥ ꯆꯥꯁꯦ ꯍꯥꯏꯅꯣ ꯑꯩꯈꯣꯏꯕꯣ? ꯀꯥꯏ ꯎꯈꯣꯡꯗ? ꯁꯤ ꯎꯈꯣꯡꯁꯦ, ꯁꯦ꯫ ꯌꯥ, ꯊꯝꯃꯣ, ꯌꯥ, ꯊꯝꯃꯣ꯫ Stop, stop, stop. ꯄꯥꯏꯁꯤꯟꯗꯣꯏꯕ꯭ꯔꯥ? ꯄꯥꯏꯁꯤꯜꯂꯣ, don't worry, don't worry, bro. Hello guys, ꯃꯌꯥꯝ ꯁꯤꯗ ꯂꯩꯔꯦꯀꯣ ꯑꯩꯈꯣꯏꯒꯤ ꯕꯣꯔꯥꯁꯦ꯫ ꯑꯗꯨꯅ ꯆꯥꯔꯁꯤ ꯃꯌꯥꯝ꯫ ꯑꯗꯨꯒ ꯁꯣꯝꯕꯥꯁꯤꯗ ꯈꯤꯇꯪ ꯚ꯭ꯌꯨ ꯐꯖꯕ ꯃꯄꯥ ꯁꯣꯝꯕꯥꯁꯤꯗ ꯊꯤꯔꯒ ꯍꯦꯛꯇ ꯆꯥꯊꯔꯁꯤ꯫ ꯃꯌꯥꯝ ꯁꯤ ꯂꯩꯔꯦ꯫ ꯐꯛ ꯊꯥꯔ ꯆꯥꯎꯔꯅꯤ, ꯐꯛꯇꯤ ꯂꯩꯇ꯭ꯔꯦ꯫ ꯁꯤꯗ ꯂꯩꯔꯦ ꯃꯌꯥꯝ, ꯕꯣꯔꯥꯁꯦ ꯂꯥꯏꯒꯤ ꯊꯥꯗꯣꯛꯄꯤꯔꯁꯤ꯫ ꯁꯤ ꯑꯃ ꯇꯥꯞ ꯂꯧꯈꯠꯄꯤꯔꯅꯤ꯫ ꯑꯗꯨꯒ ꯁꯤ ꯂꯩꯔꯅꯤ꯫ ꯆꯥꯕꯤꯔꯅꯤ꯫ ꯃꯌꯥꯝ ꯇꯨꯡꯒꯤ ꯚ꯭ꯌꯨꯁꯤ ꯀꯃꯥꯏꯅ ꯇꯧꯒꯦ? ꯌꯥꯝꯅ ꯍꯥꯎꯋꯦ꯫ ꯑꯇꯩ ꯕꯣꯔꯥꯒ ꯃꯥꯟꯅꯗꯦꯀꯣ, ꯑꯩꯈꯣꯏ ꯀꯩꯊꯦꯜ ꯃꯆꯥꯒꯤ ꯕꯣꯔꯥꯁꯤꯒ꯫ ꯀꯩꯊꯦꯜ ꯃꯆꯥꯒꯤ ꯕꯣꯔꯥꯁꯤꯅ ꯇꯣꯉꯥꯟꯕ ꯑꯩꯈꯣꯏ ꯇꯦꯁ ꯑꯃ ꯌꯥꯎꯋꯦ ꯃꯌꯥꯝ꯫ ꯑꯣꯏꯅꯝꯕ ꯑꯃ ꯌꯥꯎꯋꯦ ꯑꯩꯈꯣꯏ ꯀꯩꯊꯦꯜ ꯃꯆꯥꯒꯤ ꯕꯣꯔꯥꯁꯤꯅ꯫ ꯑꯇꯩ ꯕꯣꯔꯥꯗꯩꯀꯣ, ꯑꯩꯈꯣꯏ ꯀꯛꯆꯤꯡꯒꯤ ꯕꯣꯔꯥ ꯑꯣꯏꯔꯁꯨ꯫ ꯊꯥꯖꯗ꯭ꯔ ꯃꯌꯥꯝꯁꯨ ꯇꯦꯁ ꯇꯧꯕꯤ ꯌꯥꯅꯤ꯫ ꯁꯤ ꯂꯩꯁꯦ꯫ ꯆꯥꯎ, ꯆꯥꯎ, ꯂꯥꯎ꯫ ꯁꯤ ꯂꯩꯁꯦ꯫ ꯑꯩꯈꯣꯏ ꯀꯛꯆꯤꯡ ꯃꯅꯨꯡꯗ ꯂꯧꯌꯥꯏ ꯂꯝꯕꯦꯟ ꯍꯥꯏꯔꯒ ꯃꯃꯤꯡ ꯆꯠꯂꯤꯕ ꯑꯩꯈꯣꯏ ꯐꯖꯕꯒꯤꯗꯃꯛꯇ ꯑꯗꯨꯏ ꯃꯐꯝꯗꯨꯗꯅꯤ ꯃꯌꯥꯝ ꯑꯩꯈꯣꯏꯅ ꯐꯝꯖꯩꯁꯦ꯫ ꯁꯤꯗꯅ ꯇꯥꯏꯕꯜ ꯂꯩꯔꯦ, ꯑꯗꯣ ꯁꯤꯗꯅ ꯇꯣꯝ ꯖꯣꯟꯁꯟ ꯂꯩꯔꯦ, ꯑꯗꯩ ꯁꯤꯗꯅ ꯅꯧꯕꯣꯏ ꯂꯩꯔꯦ, ꯁꯤꯗ ꯕꯣꯔꯥ ꯂꯩꯔꯦ꯫ ꯃꯌꯥꯝ, ꯁꯤꯒꯤ ꯕꯣꯔꯥꯁꯦ ꯑꯩꯅ ꯈꯦꯠꯂ ꯆꯥꯖꯕꯅꯤ꯫ ꯑꯩ ꯂꯨꯄꯥ 1 ꯄꯨꯊꯣꯛꯇ ꯆꯥꯖꯕꯅꯤ꯫ ꯑꯗꯣ ꯑꯩꯅ ꯃꯊꯪꯗꯁꯨ ꯃꯌꯥꯝ ꯑꯃ ꯇꯧꯗꯣꯏꯅꯤꯅ ꯑꯩ ꯈꯔ ꯑꯩ ꯂꯥꯛꯇ ꯆꯥꯖꯕꯅꯤ꯫ ꯏꯅꯥꯎꯅꯁꯤ ꯃꯇꯦꯡ ꯌꯥꯝ ꯄꯥꯡꯕ, ꯌꯥꯝ ꯄꯥꯡꯖꯕꯅꯤ꯫ ꯑꯗꯨꯅ ꯁꯤ ꯌꯦꯡꯕꯤꯌꯨ꯫ ꯑꯩꯈꯣꯏ ꯅꯥꯎꯕꯣꯏ ꯖꯣꯟꯁꯟ, ꯃꯣꯏꯅ ꯑꯩ ꯄꯩꯁꯥ ꯂꯩꯖꯒꯗ꯭ꯔꯁꯨ ꯆꯥꯔꯖ ꯂꯧ ꯍꯥꯏꯀꯣ, ꯆꯥꯖꯕꯅꯤ꯫ ꯑꯗꯣ ꯈꯦꯠꯂ ꯆꯥꯕꯅꯤꯀꯣ ꯃꯌꯥꯝ꯫ ꯃꯌꯥꯝ, ꯉꯁꯤ ꯕꯣꯔꯥꯁꯦ ꯑꯩꯈꯣꯏ ꯇꯣꯝ ꯖꯣꯟꯁꯟꯅ ꯄꯨꯊꯣꯛꯄꯅꯦ꯫ ꯃꯥꯏ ꯁꯕꯁꯀ꯭ꯔꯥꯏꯕꯔ 15 ꯌꯧꯔꯦꯒꯤ ꯃꯥꯅ ꯀꯣꯡꯕꯅꯤ꯫ ꯑꯗꯨꯅ ꯑꯩꯈꯣꯏꯒꯤ ꯕꯣꯔꯥ ꯀꯣꯡꯕꯒꯤ ꯉꯁꯤꯒꯤ ꯈꯨꯗꯣꯡꯆꯥꯕ ꯅꯨꯃꯤꯠꯁꯤ ꯂꯧꯖꯔꯒ ꯉꯁꯤꯒꯤ ꯕ꯭ꯂꯣꯛꯁꯤ ꯅꯝꯖꯔꯛꯄꯅꯤ ꯃꯌꯥꯝ꯫ ꯍꯜꯂꯣ ꯒꯥꯏꯁ, ꯃꯌꯥꯝ ꯑꯩꯈꯣꯏ ꯆꯥꯕ ꯂꯣꯏꯖꯔꯦ꯫ ꯑꯗꯨꯅ ꯂꯧꯌꯥꯏ ꯂꯝꯕꯦꯟꯗ ꯂꯩꯕꯀꯣ, ꯑꯩꯈꯣꯏ ꯁꯤꯅꯔꯤ ꯐꯖ ꯐꯖꯕ ꯂꯩꯌꯦꯕ, ꯁꯤꯁꯦ ꯃꯌꯥꯝꯗ ꯌꯦꯡꯍꯟꯖꯔꯛꯀꯦ꯫ ꯑꯗꯨꯅ ꯆꯠꯂꯁꯤ, let's GO. Hello guys, ꯃꯌꯥꯝ ꯑꯩꯈꯣꯏꯒꯤ ꯂꯣꯀꯦꯁꯟꯗ ꯂꯩꯖꯔꯦ꯫ ꯑꯗꯨꯅ ꯃꯌꯥꯝꯗ ꯌꯦꯡꯍꯟꯖꯔꯛꯀꯦ꯫ ꯑꯗꯨꯅ ꯃꯌꯥꯝ ꯁꯤ ꯂꯩꯁꯦ ꯑꯩꯈꯣꯏꯒꯤ ꯒꯨꯟꯃꯣꯍꯣꯔ ꯄꯥꯝꯕꯤ꯫ ꯃꯌꯥꯝ, ꯒꯨꯟꯃꯣꯍꯣꯔ ꯄꯥꯝꯕꯤꯁꯦ ꯍꯧꯖꯤꯛ ꯁꯥꯠꯄꯒꯤ ꯃꯇꯝ ꯑꯣꯏꯕꯅ ꯃꯔꯝ ꯑꯣꯏꯔꯒ ꯌꯥꯝꯅ ꯐꯖꯕ, ꯑꯩꯈꯣꯏꯒꯤ ꯌꯥꯝꯅ ꯅꯤꯡꯊꯤꯕ ꯃꯇꯧꯗꯨ ꯑꯣꯏꯔꯝꯃꯦ ꯃꯌꯥꯝ ꯁꯤ ꯂꯩꯁꯦ꯫ ꯑꯗꯨꯒ ꯁꯣꯝꯗꯁꯨ ꯂꯩꯔꯦꯀꯣ, ꯑꯅꯤꯅꯤ ꯂꯩꯔꯝꯃꯤꯁꯦ ꯃꯌꯥꯝ꯫ ꯁꯣꯝꯗ ꯑꯃꯁꯨ ꯂꯩꯔꯦ, ꯑꯗꯨꯒ ꯁꯣꯝꯗ ꯑꯃꯁꯨ ꯂꯩꯔꯦ ꯇꯧꯔꯤꯁꯦ꯫ ꯇꯔꯥ! ꯐꯖꯗ꯭ꯔꯥ ꯃꯌꯥꯝ ꯁꯤ ꯂꯩꯁꯦ? ꯑꯁꯤꯗ ꯑꯃ ꯂꯩꯔꯦ ꯑꯩꯈꯣꯏ ꯒꯨꯟꯃꯣꯍꯣꯔ ꯄꯥꯝꯕꯤ꯫ ꯑꯗꯨꯒ ꯁꯤꯗꯁꯨ ꯑꯃ ꯂꯩꯔꯦ ꯑꯩꯈꯣꯏ ꯒꯨꯟꯃꯣꯍꯣꯔ ꯄꯥꯝꯕꯤ꯫ ꯌꯥꯝꯅ ꯐꯖꯈ꯭ꯔꯕ ꯑꯩꯈꯣꯏ ꯒꯨꯟꯃꯣꯍꯣꯔ ꯄꯥꯝꯕꯤꯅꯤ ꯃꯌꯥꯝ ꯁꯤ ꯂꯩꯁꯦ꯫ ꯆꯣꯏꯖꯥꯏꯅꯔꯕꯤ ꯁꯝꯂꯥꯡꯗ ꯃꯥꯂꯪꯕꯒꯤ ꯇꯥꯟꯊꯥꯗ ꯉꯥꯡꯂꯩꯅꯕꯤ ꯆꯤꯟꯕꯥꯜꯅ ꯅꯣꯛꯂꯝꯕ ꯃꯤꯀꯨꯞ꯫ ꯁꯤ ꯂꯩꯔꯤꯕꯁꯤ ꯃꯌꯥꯝ ꯑꯩꯈꯣꯏ ꯂꯧꯌꯥꯏ ꯂꯝꯕꯦꯟꯗ ꯍꯧꯕ ꯑꯩꯈꯣꯏ ꯒꯨꯜꯃꯣꯍꯣꯔ ꯄꯥꯝꯕꯤ ꯑꯅꯤ ꯃꯌꯥꯝꯗ ꯎꯍꯟꯖꯈ꯭ꯔꯦ꯫ ꯑꯗꯨꯅ ꯆꯠꯂꯁꯤ ꯃꯌꯥꯝ, ꯑꯗꯨꯒ ꯑꯇꯣꯞꯄ ꯌꯦꯡꯍꯟꯖꯔꯛꯑꯒꯦ꯫ Let's GO! ꯃꯌꯥꯝ ꯑꯩꯈꯣꯏ ꯃꯐꯝꯁꯤꯗꯒꯤ ꯆꯠꯆꯔꯒꯅꯤ꯫ ꯑꯗꯨꯅ ꯁꯤꯗ ꯂꯩꯔꯦ, ꯂꯩ ꯃꯆꯥ ꯑꯃꯕꯨꯗꯤ ꯍꯦꯛꯆꯔꯦꯀꯣ꯫ ꯑꯗꯣ ꯌꯥꯝ ꯐꯖꯃꯟꯕꯒꯤ ꯍꯦꯛꯆꯔꯛꯄꯅꯦ꯫ ꯑꯗꯨꯅ ꯆꯠꯂꯣ, ꯆꯠꯂꯣ, ꯆꯠꯂꯣ꯫ ꯑꯗꯨꯅ ꯃꯌꯥꯝ ꯑꯩꯈꯣꯏ ꯁꯤꯗꯒꯤ, ꯃꯐꯝꯁꯤꯗꯒꯤ ꯆꯠꯆꯔꯒꯅꯤ꯫ ꯑꯗꯨꯅ ꯃꯄꯥ ꯑꯃꯗ ꯑꯃꯨꯛ ꯊꯦꯡꯅꯔꯁꯤ ꯃꯌꯥꯝ꯫ Let's GO! Hello guys, ꯃꯌꯥꯝ ꯑꯩꯈꯣꯏꯒꯤ ꯁꯤꯗ ꯑꯩꯈꯣꯏꯒꯤ ꯊꯣꯡꯒꯨꯝꯕ ꯑꯃ ꯂꯩꯔꯦ꯫ ꯑꯁꯤꯁꯦ ꯃꯌꯥꯝꯗ ꯌꯦꯡꯍꯟꯖꯔꯛꯀꯦ꯫ ꯑꯗꯨꯅ ꯑꯩꯈꯣꯏ ꯂꯧꯌꯥꯏ ꯂꯝꯕꯦꯟꯒꯤ ꯑꯩꯈꯣꯏ ꯈꯣꯡꯗ ꯂꯩꯕ ꯑꯩꯈꯣꯏꯒꯤ ꯗꯥꯝꯒꯨꯝꯕ ꯁꯥꯔꯝꯕꯒꯤ ꯑꯩꯈꯣꯏ ꯊꯣꯡꯅꯤ꯫ ꯑꯗꯨꯅ ꯊꯣꯡꯗꯤ ꯅꯠꯇꯦ, ꯗꯥꯝ ꯁꯥꯔꯝꯕꯒꯤꯅꯤ ꯃꯌꯥꯝ ꯁꯤ ꯂꯩꯁꯦ꯫ ꯐꯗ꯭ꯔꯥ ꯃꯌꯥꯝ ꯁꯤꯁꯦ? ꯑꯁꯤꯗ ꯍꯥꯟꯅ ꯇꯥꯁꯤꯜꯂꯗꯤ꯫ ꯁꯤꯁꯤꯅꯤ꯫ ꯁꯤ ꯂꯩꯔꯦ ꯑꯗꯨꯝ꯫ ꯌꯥꯝ ꯑꯩ ꯂꯥꯟꯖꯔꯛꯀꯦ꯫ ꯃꯌꯥꯝ ꯊꯣꯛ ꯀꯥꯞꯄꯤꯔꯗꯤ꯫ ꯃꯌꯥꯝ ꯆꯠꯂꯁꯤ꯫ ꯑꯗꯨꯅ ꯃꯌꯥꯝ, ꯑꯩ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯃꯌꯥꯝ ꯄꯨꯟꯅ ꯊꯦꯡꯅꯃꯤꯟꯅꯔꯁꯦ꯫ ꯑꯩ ꯚꯤꯗꯤꯑꯣꯁꯤ ꯅꯨꯡꯉꯥꯏꯔꯒꯗꯤ ꯂꯥꯏꯛ, ꯁꯤꯌꯔ, ꯁꯕꯁꯀ꯭ꯔꯥꯏꯕ, ꯀꯃꯦꯟ ꯄꯤꯕꯤꯔꯝꯃꯣ꯫ ꯃꯌꯥꯝꯗꯒꯤ ꯀꯥꯏꯅꯅꯕꯒꯤ ꯌꯥꯊꯪꯗꯨ ꯅꯤꯖꯔꯤ꯫ ꯑꯗꯨꯅ ꯃꯌꯥꯝ ꯉꯁꯤꯒꯤꯗꯤ ꯀꯥꯏꯅꯔꯁꯤ꯫ ꯃꯊꯪꯒꯤ ꯚꯤꯗꯤꯑꯣꯗ ꯑꯃꯨꯛ ꯍꯦꯟꯅ ꯐꯖꯕ ꯚꯤꯗꯤꯑꯣ ꯑꯃ ꯄꯨꯔꯛꯄ ꯉꯝꯕ ꯑꯣꯏꯖꯒꯦ꯫ ꯑꯗꯨꯅ ꯃꯌꯥꯝ ꯉꯁꯤꯒꯤꯗꯤ ꯕꯥꯏ ꯕꯥꯏ꯫ ꯁꯂꯥꯃꯤ ꯗꯦ꯫